ꯃꯅꯤꯄꯨꯔꯒꯤ ꯑꯍꯥꯟꯕ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯆꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯕꯤꯒꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄ꯭ꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU ꯕꯦꯗ, ꯑꯣꯄꯔꯦꯁꯟ, ꯃꯦꯗꯤꯁꯤꯟ, ꯑꯦꯛꯁ-ꯔꯦ ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫ ꯈꯨꯔꯨꯝꯖꯔꯤ꯫ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯤꯠꯌꯦꯡ ꯇꯥꯕꯤꯔꯤꯕꯁꯤꯡ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜ ꯑꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯟ ꯑꯁꯤꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯦ꯫ ꯑꯣꯟꯊꯣꯛꯄꯅꯤꯁꯤꯗ ꯌꯥꯝ ꯐꯖꯕ, ꯑꯩꯒ BBSꯀꯤ ꯌꯥꯝ ꯐꯖꯕ ꯀꯥꯔꯇꯨꯟ ꯑꯃ, ꯃꯥꯒꯤ ꯑꯗꯨꯝ ꯐꯣꯔꯃꯨꯂꯥ ꯍꯥꯏꯇꯥꯔꯦ, ꯃꯥꯒꯤ ꯑꯗꯨꯝ ꯂꯩꯖꯕ ꯌꯥꯝꯅ ꯁꯤꯝꯕꯣꯂꯤꯛ ꯑꯣꯏꯕ, ꯑꯗꯨꯅꯤ ꯑꯌꯥꯝꯕ ꯃꯇꯝ ꯁꯤꯖꯤꯟꯅꯕ꯫ ꯑꯗꯨꯅ ꯈꯥꯡꯁꯤ ꯃꯊꯛꯁꯤꯗ ꯃꯅꯤꯄꯨꯔ ꯃꯦꯞꯁꯤ ꯂꯩꯔꯦ꯫ ꯏꯃꯥꯁꯤ ꯀꯞꯄꯒ ꯈꯥꯡꯉꯦ꯫ ꯑꯗꯨꯅ ꯈꯥꯡꯗ ꯃꯊꯛꯇ ꯉꯧꯔꯒ ꯂꯩꯕꯗꯨꯅꯤ ꯃꯥꯅ ꯂꯩꯔꯤꯁꯦ꯫ ꯑꯗꯨꯒꯤ ꯐꯤꯕꯝꯁꯤ ꯏꯃꯥꯁꯤ ꯌꯥꯝ ꯋꯥꯔꯦ ꯍꯥꯏꯕꯒꯤ ꯁꯤꯝꯕꯣꯂꯤꯛ ꯑꯣꯏꯕ ꯑꯃ ꯎꯠꯄꯅꯦ ꯀꯞꯄꯒ ꯂꯩꯕꯁꯦ꯫ ꯑꯗꯣ ꯏꯃꯥꯁꯤꯅ ꯍꯥꯏꯔꯛꯄꯅꯦ, ꯃꯅꯤꯄꯨꯔ ꯏꯃꯥꯁꯤꯅ ꯀꯔꯝꯍꯥꯏꯅ ꯍꯥꯏꯔꯛꯀꯦꯗ, "ꯑꯩꯒꯤ ꯑꯅꯥꯕꯁꯦ ꯃꯇꯝ ꯆꯥꯅ ꯌꯦꯡꯕꯤꯍꯧ꯫ "ꯑꯩꯒꯤ ꯑꯅꯥꯕꯁꯤ ꯃꯇꯝ ꯆꯥꯅ ꯌꯦꯡꯕꯤꯍꯧꯗꯕꯗꯒꯤ ꯍꯦꯟꯖꯤꯟꯈꯤꯕꯅꯤ꯫ ꯍꯧꯖꯤꯛꯁꯨ ꯃꯇꯝ ꯂꯩꯔꯤ, ꯑꯩ ꯁꯤꯗ꯭ꯔꯤꯅ꯫ ꯑꯩꯒꯤ ꯑꯅꯥꯕꯁꯤ ꯀꯔꯤꯅꯣ ꯃꯨꯟꯅ ꯈꯪꯗꯣꯛꯂꯒ ꯍꯤꯗꯥꯛ ꯊꯥꯕꯤꯌꯨ꯫ ꯑꯩꯈꯣꯏ ꯃꯁꯦꯟ ꯁꯥꯎꯅꯗꯅ ꯂꯩꯕꯒꯤ ꯃꯇꯝ ꯅꯠꯇꯦ꯫ ꯃꯗꯨꯅ ꯍꯦꯟꯅ ꯍꯦꯟꯅ ꯑꯩꯈꯣꯏꯗ ꯃꯥꯡꯖꯔꯛꯀꯅꯤ, ꯌꯦꯛꯅꯕꯅ ꯍꯔꯥꯎꯒꯅꯤ꯫ ꯑꯁꯥꯎꯕ ꯈꯛꯇꯅ ꯂꯥꯟ ꯃꯥꯏ ꯄꯥꯛꯀꯅꯤ ꯍꯥꯏꯕ ꯂꯩꯇꯦ꯫ ꯃꯐꯝ ꯃꯇꯝ ꯇꯥꯟꯖꯥ ꯌꯦꯡꯕ ꯗꯔꯀꯥꯔ ꯂꯩ꯫" ꯌꯥꯝ ꯐꯖꯕꯅꯤ꯫ ꯑꯩꯈꯣꯏ ꯍꯧꯖꯤꯛ ꯑꯣꯟꯁꯤꯟꯅꯔꯒ ꯂꯩꯔꯤꯕ ꯁꯣꯁꯤꯌꯦꯜ ꯃꯦꯗꯤꯌꯥꯗ ꯀꯔꯤꯗ ꯇꯧꯅꯔꯤꯕ ꯃꯌꯥꯝ, ꯅ꯭ꯌꯨꯁꯄꯦꯄꯔꯗ ꯂꯥꯎꯅꯔꯤꯕ ꯃꯌꯥꯝꯁꯤꯡ ꯑꯗꯨꯅ ꯑꯩꯒꯤ ꯑꯅꯥꯕꯁꯦ ꯐꯖꯅ ꯊꯤꯗꯣꯛꯄꯤꯌꯨ, ꯍꯤꯗꯥꯛ ꯐꯖꯅ ꯊꯥꯕꯤꯌꯨ꯫ ꯑꯩꯈꯣꯏ ꯃꯁꯦꯟ ꯁꯥꯎꯅꯕ ꯃꯇꯝ ꯅꯠꯇꯦ, ꯌꯦꯛꯅꯕꯅ ꯍꯔꯥꯎꯒꯅꯤ꯫ ꯑꯗꯨꯅ ꯑꯁꯥꯎꯕ ꯈꯛꯇꯅ ꯂꯥꯟ ꯃꯥꯏ ꯄꯥꯛꯀꯅꯤ ꯍꯥꯏꯕ ꯂꯩꯇꯦ꯫ ꯃꯐꯝ ꯃꯇꯝ ꯇꯥꯟꯖꯥ ꯌꯦꯡꯕ ꯃꯊꯧ ꯇꯥꯏ꯫ ꯁꯤ ꯌꯥꯝ ꯐꯖꯕ ꯑꯗꯨꯝꯕ ꯋꯥꯍꯟꯊꯣꯛ ꯂꯩꯕ ꯀꯥꯔꯇꯨꯟꯅꯤ꯫ ꯑꯗꯨꯅ ꯍꯧꯖꯤꯛ ꯃꯅꯤꯄꯨꯔ ꯏꯃꯥꯁꯤ ꯉꯧꯔꯒ ꯂꯩꯔꯦ ꯃꯩꯊꯛꯁꯤꯗ꯫ ꯑꯗꯨꯅ ꯆꯍꯤ 3 ꯐꯥꯖꯤꯜꯂꯛꯀꯗꯣꯔꯦ꯫ ꯃꯔꯛꯁꯤꯗ ꯇꯣꯉꯥꯟ ꯇꯣꯉꯥꯟꯕ ꯏꯁꯨ ꯑꯃꯗꯒꯤ ꯏꯁꯨ ꯑꯃ, ꯏꯁꯨ ꯑꯃꯗꯒꯤ ꯏꯁꯨ ꯑꯃ, ꯏꯁꯨ ꯑꯃ ꯁꯨꯝ ꯑꯃ ꯂꯣꯏꯁꯤꯟꯒꯦ ꯈꯜꯂꯤꯉꯩꯗ ꯑꯃꯃꯨꯛ ꯊꯣꯛꯂꯛꯄ, ꯑꯃ ꯂꯣꯏꯁꯤꯟꯒꯦ ꯈꯜꯂꯤꯉꯩꯗ ꯑꯃꯃꯨꯛ ꯊꯣꯛꯂꯛꯄ, ꯑꯃꯅ ꯑꯃꯨꯛ ꯅꯟꯁꯤꯟꯈꯤꯕ, ꯁꯤꯒꯨꯝꯕ ꯃꯌꯥꯝꯁꯤꯅꯤ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤ ꯎꯠꯄ ꯌꯥꯝꯅ ꯐꯖꯕ ꯑꯗꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯁꯤ ꯑꯩꯈꯣꯏꯅ ꯚꯥꯞ ꯇꯥꯃꯤꯟꯅꯕ ꯃꯊꯧ ꯇꯥꯏ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯑꯗꯨꯅꯤ꯫ ꯂꯣꯏꯔꯦꯗꯅ ꯑꯁꯤꯗ ꯃꯣꯏ ꯑꯅꯤ ꯋꯥꯔꯤ ꯁꯥꯟꯅꯕꯅꯤ꯫ ꯑꯗ ꯀꯩ ꯍꯥꯏꯒꯦꯗ, "ꯆꯤꯡꯗꯗꯤ ꯂꯣꯟ ꯂꯩꯇ꯭ꯔꯦꯁꯦ ꯃꯌꯦꯛ ꯁꯦꯡꯂꯦꯅꯦ" ꯍꯥꯏꯅ ꯍꯥꯏꯕ ꯃꯔꯨꯞ ꯑꯃꯁꯤꯅ꯫ ꯑꯗꯨꯗ ꯑꯃꯁꯤ ꯈꯨꯝꯃꯦ, "ꯑꯦꯔꯥ, ꯅꯪ ꯉꯁꯤꯗ ꯈꯪꯂꯤꯕ꯭ꯔꯣ? ꯃꯤꯌꯥꯝꯅ ꯈꯪꯅꯕꯗꯤ ꯀꯨꯏꯔꯦꯅ"ꯅ꯫ ꯑꯩꯈꯣꯏꯅ ꯄꯦꯟꯗꯕꯒꯤꯅꯤ ꯂꯥꯛꯏꯁꯤ꯫ ꯑꯩꯈꯣꯏ ꯃꯃꯥꯡꯁꯨ ꯍꯥꯏꯈ꯭ꯔꯦ, ꯆꯤꯡꯗ ꯂꯩꯔꯤꯕ ꯈꯨꯠꯂꯥꯏ ꯄꯥꯏꯕꯁꯤꯡ ꯑꯁꯤ ꯐꯖꯅ ꯃꯁꯤꯗ ꯇꯛꯊꯣꯛꯄ ꯃꯊꯧ ꯇꯥꯏ꯫ ꯇꯝꯄꯥꯛꯀꯤ ꯁꯔꯨꯛꯇꯤ ꯈꯨꯠꯂꯥꯏ ꯂꯧꯈꯠꯈ꯭ꯔꯦ, ꯆꯤꯡꯒꯤ ꯁꯔꯨꯛꯇꯤ ꯂꯧꯈꯠꯇ꯭ꯔꯤ꯫ ꯑꯗꯨꯅ ꯍꯧꯖꯤꯛ ꯁꯣꯐꯤꯁꯇꯤꯀꯦꯇꯦꯠ ꯋꯦꯄꯟ ꯃꯌꯥꯝ ꯑꯃ ꯇꯧꯔꯒ ꯀꯥꯞꯊꯔꯛꯏꯕ ꯃꯌꯥꯝꯁꯤꯡꯅꯤ꯫ ꯑꯗꯨꯅ ꯉꯛꯏꯕꯗꯤ ꯍꯧꯈꯤꯕ 2023 ꯃꯦ 3ꯗꯒꯤ ꯂꯦꯞꯇꯅ ꯀꯥꯞꯊꯔꯛꯏꯕ ꯃꯔꯨ ꯃꯌꯥꯝꯁꯤ ꯀꯗꯥꯏꯗꯒꯤꯅꯣ? ꯄꯩꯁꯥ ꯀꯌꯥꯝ ꯆꯪꯉꯤ? ꯃꯔꯨ ꯑꯃꯗ ꯀꯌꯥꯅꯣ? ꯂꯨꯄꯥ 100 ꯄꯤꯕ꯭ꯔꯥ, 200 ꯄꯤꯕ꯭ꯔꯥ, 30 ꯄꯤꯕ꯭ꯔꯥ, 40 ꯄꯤꯕ꯭ꯔꯥ? ꯄꯥꯊꯣꯛꯄꯗ ꯂꯦꯞꯇꯅ ꯀꯥꯞꯊꯔꯛꯏꯕꯁꯤꯡꯁꯤ ꯑꯗꯨ ꯂꯦꯞꯇꯦ꯫ ꯑꯗꯨꯅ ꯀꯗꯥꯏꯗꯒꯤ ꯀꯅꯥꯅ ꯁꯞꯄꯣꯔꯠ ꯇꯧꯔꯒ ꯇꯧꯔꯤꯕꯅꯣ ꯍꯥꯏꯕꯗꯨꯅꯤ꯫ ꯑꯗꯨꯅ ꯆꯤꯡꯗꯗꯤ ꯂꯣꯟ ꯂꯩꯇ꯭ꯔꯦꯁꯦ ꯃꯌꯦꯛ ꯁꯦꯡꯂꯦꯅꯦ ꯍꯥꯏ ꯀꯥꯟꯁꯤꯗ, "ꯍꯦꯔꯥ, ꯅꯪ ꯉꯁꯤꯗ ꯈꯪꯂꯤꯕ꯭ꯔꯥ? ꯃꯤꯌꯥꯝꯅ ꯈꯪꯅꯕꯗꯤ ꯀꯨꯏꯔꯦꯅ" ꯍꯥꯏꯗꯅ ꯌꯥꯝꯅ ꯐꯖꯕ ꯑꯗꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯁꯤꯅ ꯑꯩꯈꯣꯏ ꯄꯣꯛꯅꯐꯝꯒꯤ ꯕꯥꯂꯣꯍꯦ ꯑꯗꯨꯅꯤ꯫ ꯕꯥꯂꯣꯍꯦꯁꯤꯗ ꯑꯩꯈꯣꯏ ꯑꯦꯅꯤ ꯃꯀꯣꯛ ꯊꯣꯡꯕ ꯍꯥꯏꯇꯥꯔꯦ, ꯔꯥꯖꯅꯤꯇꯤ ꯋꯥꯂꯥꯒꯤꯗ ꯑꯩꯈꯣꯏ ꯃꯤꯅꯤꯁꯇꯔ ꯑꯣꯏꯔꯣ, MLA ꯑꯣꯏꯔꯣ, ꯃꯌꯥꯝ ꯆꯠꯄꯁꯤꯡꯁꯤ ꯑꯩꯈꯣꯏ ꯄꯥꯎꯃꯤꯁꯤꯡꯅ ꯍꯪꯕꯗꯨꯅꯤ ꯑꯦꯌꯥꯔꯄꯣꯔꯠꯇ꯫ ꯑꯗꯨꯗ ꯑꯗꯨ ꯁꯤꯟ ꯑꯃꯅꯤ꯫ ꯑꯗ ꯃꯥꯅ ꯍꯥꯏ ꯄꯥꯎꯃꯤꯁꯤꯗ, "ꯀꯔꯤꯒꯤꯅꯣ ꯑꯩꯅ ꯆꯠꯄ ꯍꯜꯂꯛꯄ ꯈꯨꯗꯤꯡꯒꯤ ꯅꯪꯅ ꯋꯥꯍꯪ ꯍꯪꯂꯤꯕ? ꯑꯩꯅ ꯍꯥꯏꯅꯤꯡꯕ ꯂꯩꯔꯗꯤ ꯑꯗꯨꯝ ꯀꯧꯔꯛꯀꯅꯤꯀꯣꯅ"꯫ ꯌꯥꯝ ꯐꯖꯕ ꯄꯣꯠꯅꯤ ꯁꯤꯁꯨ꯫ ꯑꯩꯈꯣꯏꯒꯤ ꯆꯠꯄ ꯃꯌꯥꯝ ꯑꯃ ꯑꯩꯈꯣꯏꯒꯤ ꯆꯤꯐ ꯃꯤꯅꯤꯁꯇꯔ ꯆꯠꯈ꯭ꯔꯦ, ꯀꯧꯈ꯭ꯔꯦ, ꯊꯣꯛꯂꯛꯄꯁꯤꯗ ꯑꯗꯨꯝ ꯄꯥꯎꯃꯤ ꯃꯌꯥꯝ ꯊꯦꯡꯅꯅꯦꯅ ꯊꯩꯔꯒ ꯆꯠꯄ ꯁꯨꯝ ꯌꯥꯎꯔꯤꯅꯤ꯫ ꯑꯗꯒꯤ ꯑꯃꯨꯛ ꯃꯥꯅ ꯍꯥꯏ ꯆꯨꯝꯃꯤꯅꯤ, ꯑꯩꯅ ꯍꯥꯏꯅꯤꯡꯕ ꯂꯩꯔꯒꯗꯤ ꯑꯗꯨꯝ ꯀꯧꯔꯛꯀꯦꯅ ꯀꯧꯔꯒ ꯄ꯭ꯔꯦꯁ ꯀꯟꯐꯔꯦꯟꯁ ꯇꯧꯔꯤ꯫ ꯍꯥꯏꯅꯤꯡꯗꯕ ꯁꯨꯝ ꯌꯥꯎꯕꯖꯥꯠꯅꯤ꯫ ꯑꯗꯨꯅꯤ, ꯑꯗꯨꯒꯤ ꯌꯥꯝ ꯐꯖꯕ ꯁꯤꯆꯨꯋꯦꯁꯟꯗꯨ ꯎꯠꯄ ꯄꯣꯠꯇꯨꯅꯤ꯫ ꯑꯗꯨꯅ ꯍꯥꯏꯅꯤꯡꯉꯒꯗꯤ ꯄ꯭ꯔꯦꯁ ꯀꯟꯐꯔꯦꯟꯁ ꯇꯧꯔꯛꯇꯅ CM ꯕꯪꯒꯂꯣꯗ, ꯑꯗꯒꯤ ꯃꯤꯅꯤꯁꯇꯔꯒꯤ ꯀ꯭ꯋꯥꯔꯇꯔꯗ, ꯑꯗꯩ ꯃꯤꯅꯤꯁꯇꯔꯒꯤ ꯑꯣꯐꯤꯁꯇ, ꯀꯔꯤꯗ ꯃꯌꯥꯝꯁꯦ ꯂꯣꯏꯅ ꯑꯩꯈꯣꯏ ꯀꯧꯔꯒ ꯄ꯭ꯔꯦꯁ ꯀꯟꯐꯔꯦꯟꯁ ꯇꯧꯕꯗꯨꯅꯤꯅ ꯆꯠꯄ ꯍꯜꯂꯛꯄꯒꯤꯁꯤꯗ ꯑꯩꯈꯣꯏ ꯋꯥꯍꯪ ꯍꯪꯕꯁꯤꯗꯅꯦꯕ ꯃꯥꯅ ꯁꯥꯎꯅꯤꯡꯗꯅ ꯍꯥꯏꯔꯤꯁꯦ꯫ ꯀꯩꯒꯤꯅꯣ ꯑꯩꯅ ꯆꯠꯄ ꯍꯜꯂꯛꯄ ꯈꯨꯗꯤꯡꯒꯤ ꯅꯪꯅ ꯋꯥꯍꯪ ꯍꯪꯂꯤꯕ? ꯑꯩꯅ ꯍꯥꯏꯅꯤꯡꯕ ꯂꯩꯔꯗꯤ ꯑꯗꯨꯝ ꯀꯧꯔꯛꯀꯅꯤꯀꯣꯅ꯫ ꯌꯥꯝꯅ ꯐꯖꯕ ꯑꯗꯨꯒꯨꯝꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯦꯕ꯫ ꯁꯤꯗ ꯑꯉꯥꯡꯁꯦ ꯄꯔꯥ ꯇꯥꯛꯄꯒꯤ ꯁꯤꯟ ꯑꯃꯅꯤ꯫ ꯑꯗꯩꯗ ꯏꯟꯁꯄꯦꯛꯁꯟ ꯂꯥꯛꯄꯅꯤ꯫ ꯃꯟꯇ꯭ꯔꯤ ꯅꯠꯇ꯭ꯔꯒ ꯑꯩꯈꯣꯏ ꯏꯟꯁꯄꯦꯛꯇꯔ, AIC ꯑꯩꯈꯣꯏꯅ ꯍꯥꯏꯇꯥꯔꯦ, ꯖꯣꯟꯒꯤ ꯂꯩꯔꯤꯕ ꯏꯟꯁꯄꯦꯛꯇꯔꯗꯨꯅ, "ꯑꯣꯖꯥꯒꯤ ꯃꯍꯩꯔꯣꯏꯁꯤ ꯑꯃꯠꯇꯔꯥ? ꯈꯔ ꯌꯥꯝꯍꯟꯕꯤꯌꯨ" ꯑꯅ ꯍꯥꯏꯖꯥꯠꯅꯤ꯫ ꯑꯗ ꯉꯁꯥꯏ ꯑꯣꯖꯥꯅ ꯈꯨꯝꯃꯦ, "ꯁ꯭ꯀꯨꯜ ꯌꯥꯝꯃꯟꯗꯨꯅ ꯑꯉꯥꯡ ꯐꯪꯗ꯭ꯔꯦ, ꯑꯩꯅ ꯄꯣꯛꯇꯧꯗ ꯉꯥꯏꯔꯦ"꯫ ꯅꯣꯛꯅꯤꯡꯕ ꯄꯣꯠꯅꯤ꯫ ꯁꯨꯝ ꯂꯩꯔꯤꯕ ꯂꯩꯉꯥꯛꯀꯤ ꯁ꯭ꯀꯨꯜꯁꯤꯡꯁꯤ, ꯑꯗꯨꯅ ꯁꯨꯝ ꯂꯩꯉꯥꯛꯀꯤ ꯁ꯭ꯀꯨꯜꯁꯤꯡꯁꯤ ꯁꯥꯇ꯭ꯔ ꯋꯥꯠꯂꯛꯄ, ꯃꯍꯩꯔꯣꯏ ꯋꯥꯠꯂꯛꯄꯗꯒꯤ ꯑꯃꯒ ꯑꯃꯒ ꯃꯔꯖ ꯇꯧꯁꯤꯟꯅꯗꯅ ꯇꯣꯉꯥꯟ ꯇꯣꯉꯥꯟꯕ ꯁ꯭ꯀꯨꯜ ꯃꯌꯥꯝ ꯑꯃꯁꯨ ꯑꯗꯨꯝ ꯑꯩꯈꯣꯏ ꯃꯨꯠꯈꯤꯕ ꯂꯩꯔꯦ꯫ ꯑꯗꯨꯅ ꯁꯨꯝꯕꯒꯤ ꯁꯤꯆꯨꯋꯦꯁꯟꯁꯤꯅꯤ ꯁꯔꯀꯥꯔ ꯂꯩꯉꯥꯛꯀꯤ ꯁ꯭ꯀꯨꯜꯁꯤꯡꯗ ꯀꯩꯒꯤ ꯇꯝꯅꯤꯡꯗ꯭ꯔꯣ? ꯍꯧꯖꯤꯛ ꯅꯦꯄꯥꯜꯗ ꯂꯣꯏꯅꯃꯛ ꯂꯩꯔꯤꯕ ꯃꯟꯇ꯭ꯔꯤ ꯃꯟꯗꯜꯒꯤ ꯃꯆꯥꯁꯤꯡ ꯑꯩꯈꯣꯏ ꯒꯚꯔꯟꯃꯦꯟꯠꯒꯤ ꯁ꯭ꯀꯨꯜꯗ ꯇꯝꯒꯗꯕꯅꯤ, ꯄ꯭ꯔꯥꯏꯚꯦꯠ ꯁ꯭ꯀꯨꯜ ꯂꯩꯕ ꯌꯥꯔꯣꯏ, ꯄ꯭ꯔꯥꯏꯚꯦꯠ ꯁ꯭ꯀꯨꯜ ꯂꯣꯏꯅ ꯊꯤꯡꯖꯤꯜꯂꯒ ꯍꯧꯖꯤꯛ ꯒꯚꯔꯟꯃꯦꯟꯠ ꯁ꯭ꯀꯨꯜꯗ ꯇꯝꯍꯟꯈꯤꯕ ꯂꯩꯕꯗꯨꯅꯤ꯫ ꯀ꯭ꯂꯥꯁ 5 ꯐꯥꯎꯕ ꯑꯦꯛꯖꯥꯝ ꯇꯧꯗꯕ ꯀꯥꯏꯅ ꯃꯤꯒꯤ ꯆꯠꯅꯕꯤ ꯆꯠꯅ ꯀꯥꯡꯂꯣꯟ ꯍꯥꯏꯁꯤ ꯑꯩꯈꯣꯏ ꯃꯤꯑꯣꯏꯕꯅ ꯁꯦꯝꯕꯅꯤ꯫ ꯑꯗꯨꯅ ꯏꯟꯗꯤꯌꯥꯒꯤ ꯀꯣꯟꯁꯇꯤꯇ꯭ꯌꯨꯁꯟꯗ ꯆꯠꯅꯔꯤꯕ ꯃꯌꯥꯝꯁꯤꯡꯁꯨ ꯑꯦ ꯁꯤꯗꯤ ꯆꯥꯟꯅꯗ꯭ꯔꯦꯅ, ꯑꯩꯈꯣꯏꯒ ꯃꯇꯝꯁꯤꯒ ꯆꯥꯟꯅꯗ꯭ꯔꯦꯅ ꯍꯥꯏꯗꯤ ꯑꯩꯈꯣꯏ ꯑꯦꯃꯦꯟ ꯇꯧ ꯇꯥꯕ, ꯁꯦꯝꯗꯣꯛꯄ ꯇꯥꯕ ꯃꯗꯨꯅꯤ꯫ ꯑꯗꯨꯅꯤ ꯑꯗ ꯑꯣꯖꯥꯒꯤ ꯃꯍꯩꯔꯣꯏꯁꯤ ꯑꯃꯠꯇꯔꯥ, ꯈꯔ ꯌꯥꯝꯍꯟꯕꯤꯌꯨ ꯍꯥꯏ ꯀꯥꯟꯁꯤꯗ ꯑꯣꯖꯥꯅ ꯈꯨꯝꯃꯦ, "ꯁ꯭ꯀꯨꯜ ꯌꯥꯝꯃꯟꯗꯅ ꯑꯉꯥꯡ ꯐꯪꯗ꯭ꯔꯦ, ꯑꯩꯅ ꯄꯣꯛꯇꯧꯗ ꯉꯥꯏꯔꯦꯅ"꯫ ꯐꯥꯒꯤꯁꯨ ꯐꯥꯒꯤ ꯑꯣꯏꯕ ꯌꯥꯝ ꯐꯖꯕ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ, ꯍꯋꯥꯗꯣ ꯂꯩꯔꯥꯡꯗꯣꯁꯤꯗ ꯑꯍꯜ ꯑꯅꯤ ꯋꯥꯔꯤ ꯁꯥꯟꯅꯕꯅꯤ꯫ ꯑꯃꯅ ꯑꯗꯨꯝ ꯚꯣꯠ ꯂꯦꯞꯄ, ꯑꯗꯨꯝ ꯔꯥꯖꯅꯤꯇꯤ ꯋꯥꯂꯥ ꯉꯥꯛꯇꯅꯤ꯫ ꯑꯗ ꯑꯁ ꯃꯥꯅ ꯍꯥꯏ, "ꯍꯟꯗꯛꯇꯤ ꯌꯥꯒꯗ꯭ꯔꯕ ꯃꯥꯟꯗ꯭ꯔꯦ ꯅꯪꯕꯨ" ꯍꯥꯏꯅ ꯍꯥꯏ ꯀꯥꯟꯗ, "ꯁꯥꯔ, ꯑꯗꯨꯗꯤ ꯅꯣꯇꯥꯗ ꯇꯤꯀꯦꯠ ꯇꯥꯟꯅꯍꯧꯕꯅ ꯆꯨꯝꯒꯗ꯭ꯔꯥꯅ?" ꯑꯗꯨꯝ ꯍꯧꯖꯤꯛꯅꯤ, ꯑꯗꯨꯅꯤ ꯍꯟꯗꯛꯀꯤ ꯂꯥꯛꯀꯗꯕ 2027ꯒꯤ ꯃꯤꯈꯜꯁꯤ ꯌꯥꯝꯅ ꯃꯅꯤꯄꯨꯔꯒꯤ ꯃꯤꯌꯥꯝꯁꯤ ꯀꯗꯥꯏ ꯐꯥꯎꯕꯗ ꯀꯌꯥꯝ ꯁꯤꯡꯉꯦ, ꯄꯪꯉꯦ, ꯀꯌꯥꯝ ꯐꯥꯎꯕꯗ ꯃꯦꯆꯨꯔꯤꯇꯤ ꯑꯣꯏꯔꯦ ꯍꯥꯏꯕꯅꯆꯤꯡꯕ ꯃꯌꯥꯝꯁꯤꯡ ꯑꯗꯨꯒꯤ ꯔꯤꯖꯜ ꯑꯃ ꯑꯣꯏꯒꯗ꯭ꯔꯥ, ꯅꯠꯇ꯭ꯔꯒꯅ ꯑꯗꯨꯝ ꯀꯔꯤꯗ ꯆꯠꯈꯤꯒꯗꯒꯦ, ꯂꯤꯗꯔ ꯑꯃ ꯈꯟꯕꯁꯤ ꯀꯃꯥꯏꯅ ꯈꯟꯒꯗꯒꯦ ꯍꯥꯏꯕ ꯄ꯭ꯔꯖꯥꯒꯤ ꯉꯁꯥꯏꯒꯤ ꯏꯍꯨꯜꯗꯨ, ꯑꯗꯨꯒꯤ ꯔꯤꯖꯜꯗꯨꯃ ꯂꯥꯛꯀꯗ꯭ꯔꯥ, ꯃꯗꯨꯗꯤ ꯌꯦꯡꯕ ꯇꯥꯕꯅꯤ, ꯑꯩꯈꯣꯏꯅ ꯍꯥꯏꯕ ꯉꯝꯕ ꯅꯠꯇꯦ꯫ ꯃꯁꯤꯁꯨ ꯌꯥꯝ ꯐꯖꯕ ꯀꯥꯔꯇꯨꯟ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤ ꯃꯣꯠꯂꯤ ꯃꯟꯗꯦꯅ꯫ ꯃꯣꯠꯂꯤ ꯃꯟꯗꯦꯁꯤꯗ ꯉꯁꯥꯏꯒꯤ ꯃꯩꯔꯥ ꯄꯥꯏꯕꯤꯁꯤꯡꯁꯤꯒ ꯂꯤꯗꯔꯁꯤꯡꯁꯤꯒ ꯂꯥꯎꯅꯕꯒꯤ ꯁꯤꯟꯅꯦ, ꯑꯩꯈꯣꯏ ꯔꯥꯖꯅꯤꯇꯤ ꯋꯥꯂꯥꯒ꯫ ꯃꯩꯔꯥ ꯄꯥꯏꯕꯤꯅ ꯁꯨꯒꯠꯂꯒ ꯍꯥꯏꯕꯅꯤ, ꯀꯩ ꯍꯥꯏꯒꯦꯅ, "What? Your government has been in power for only 2.5 months." ꯀꯔꯤ? ꯅꯪꯒꯤ ꯁꯔꯀꯥꯔꯁꯤ ꯊꯥ 2 ꯃꯈꯥꯏꯗ ꯉꯥꯏꯔꯤꯑꯕ꯫ ꯋꯥ! Oh, that is why, ꯑꯗꯨꯅꯔꯥ, you cannot punish the Kuki terrorists. ꯑꯗꯨꯅ ꯅꯪꯅ ꯀꯨꯀꯤ ꯇꯦꯔꯣꯔꯤꯁꯁꯤꯡꯁꯦ ꯑꯩꯈꯣꯏ, ꯀꯩ ꯍꯥꯏꯇꯥꯔꯦ, ꯄꯅꯤꯁꯃꯦꯟ ꯄꯤꯕ, ꯃꯥꯒꯤ ꯆꯩꯔꯥꯛ ꯄꯤꯕ ꯉꯝꯗ꯭ꯔꯤꯁꯦꯅ꯫ If it happen to your family, then what? ꯁꯤ ꯀꯔꯤꯒꯨꯝꯕ ꯅꯪꯒꯤ ꯏꯃꯨꯡꯗ ꯊꯣꯛꯑꯒꯗꯤ ꯅꯪ ꯀꯔꯤ ꯇꯧꯒꯗꯒꯦꯅ꯫ ꯌꯥꯝꯅ ꯐꯖꯕ, ꯏꯃꯥ ꯏꯕꯦꯟꯁꯤꯡꯅ ꯄꯦꯟꯗꯕꯗꯨꯅꯤ꯫ ꯃꯔꯨꯑꯣꯏꯅ ꯍꯟꯗꯛꯀꯤꯁꯤꯗ ꯈ꯭ꯋꯥꯏꯗꯒꯤ ꯄꯦꯟꯗ꯭ꯔꯤꯁꯤ ꯑꯩꯈꯣꯏ ꯇ꯭ꯔꯣꯡꯂꯥꯎꯕꯤ ꯑꯋꯥꯡ ꯂꯩꯀꯥꯏꯒꯤ ꯂꯩꯈꯤꯗꯕ ꯑꯉꯥꯡ ꯅꯨꯄꯥ ꯃꯆꯥ ꯑꯃ, ꯅꯨꯄꯤ ꯃꯆꯥ, ꯃꯆꯤꯟ ꯃꯧꯄꯥ ꯂꯩꯈꯤꯗꯕꯁꯦ, ꯃꯁꯤꯅ ꯃꯤꯄꯨꯝ ꯈꯨꯗꯤꯡꯃꯛꯀꯤ ꯊꯃꯣꯏ ꯁꯣꯛꯈꯤꯕ꯫ ꯆꯍꯤ 5 ꯁꯨꯕꯗ ꯉꯥꯏꯔꯤꯕ ꯅꯨꯄꯥ ꯃꯆꯥꯗꯨꯒ ꯊꯥ 5 ꯈꯛꯇ ꯍꯥꯏꯔꯤꯕ ꯃꯆꯟꯅꯨꯄꯤꯗꯨꯒ ꯂꯩꯈꯤꯗꯕꯁꯤ ꯑꯁꯨꯛꯀꯤ ꯃꯇꯤꯛ ꯃꯅꯤꯄꯨꯔꯒꯤ ꯃꯤꯌꯥꯝꯗ ꯀꯥꯡꯂꯨꯞ ꯐꯨꯔꯨꯞ ꯅꯥꯏꯗꯅ ꯈ꯭ꯋꯥꯏꯗꯒꯤ ꯁꯣꯛꯄ ꯑꯗꯨꯝꯕ ꯋꯥꯐꯝ ꯑꯃ ꯑꯣꯏꯕ꯫ ꯑꯗꯨꯒꯤꯅꯤ ꯍꯧꯖꯤꯛ ꯂꯩꯔꯤꯕ ꯏꯔꯥꯡ ꯇꯧꯅꯔꯤꯕ ꯃꯌꯥꯝꯁꯦ꯫ ꯑꯗꯨꯅ ꯉꯁꯤꯒꯤꯗꯤ ꯑꯗꯨꯝꯕ ꯑꯦꯂꯤꯠ ꯇꯤꯚꯤꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ ꯅ꯭ꯌꯨꯔꯣ ꯄꯦꯁꯦꯟꯁꯤꯡꯒꯤ ꯑꯃꯠꯇ ꯉꯥꯏꯔꯕ specialise hospital, Neuro Emergency Trauma NET Multi Speciality Hospital, ꯁꯤꯡꯖꯃꯩ ꯃꯊꯛ ꯇꯣꯡꯊꯥꯝ ꯂꯩꯀꯥꯏꯗ ꯍꯥꯡꯗꯣꯛꯆꯔꯦ꯫ ꯍꯣꯁꯄꯤꯇꯥꯜ ꯑꯁꯤꯅ ꯃꯔꯨꯑꯣꯏꯅ BP stroke, brain tumour, ꯂꯝꯃꯤꯠꯀꯤ ꯈꯨꯗꯣꯡꯊꯤꯕ, spinal disc prolapse, spinal tumour ꯑꯃꯗꯤ ꯃꯥꯏꯒ꯭ꯔꯦꯟꯅꯆꯤꯡꯕ ꯂꯥꯌꯦꯡꯂꯤ꯫ ꯍꯣꯁꯄꯤꯇꯥꯜ ꯑꯁꯤꯗ ꯅ꯭ꯌꯨꯔꯣꯒꯤ ꯂꯥꯌꯦꯡꯕꯗ ꯆꯪꯕ ꯑꯐꯕ ꯃꯈꯜꯒꯤ ꯈꯨꯠꯁꯨ ꯈꯨꯠꯂꯥꯏ ꯑꯃꯗꯤ ꯃꯦꯁꯤꯟ ꯃꯔꯥꯡ ꯀꯥꯏꯅ ꯂꯩ꯫ ꯃꯁꯤꯅ ꯀꯣꯛꯀ ꯃꯔꯤ ꯂꯩꯅꯕ ꯇꯣꯉꯥꯟ ꯇꯣꯉꯥꯟꯕ ꯃꯈꯜꯒꯤ ꯑꯅꯥꯕꯁꯤꯡ ꯅꯤꯡꯊꯤꯅ ꯂꯥꯌꯦꯡꯂꯤ꯫ ꯂꯝꯗꯝ ꯑꯁꯤꯗ ꯅ꯭ꯌꯨꯔꯣ ꯁꯔꯖꯟ ꯌꯥꯝꯅ ꯇꯥꯡꯅ ꯂꯩꯕ ꯃꯔꯝꯅ ꯆꯤꯡ ꯑꯃꯗꯤ ꯑꯔꯥꯞꯄ ꯃꯐꯝꯗꯒꯤ ꯂꯥꯛꯄ ꯑꯅꯥꯕꯁꯤꯡ ꯅ꯭ꯌꯨꯔꯣ ꯁꯔꯖꯟ ꯎꯅꯅꯕ ꯍꯣꯠꯅꯕꯗ ꯑꯋꯥꯕ ꯀꯌꯥ ꯃꯥꯌꯣꯛꯅꯔꯤ꯫ ꯃꯁꯤꯗꯁꯨ ꯅꯠꯇꯅ ꯃꯇꯝ ꯊꯦꯡꯊꯅ ꯑꯅꯥꯕ ꯂꯥꯌꯦꯡꯕꯅ ꯃꯔꯝ ꯑꯣꯏꯔꯒ ꯈꯨꯗꯣꯡꯊꯤꯕ ꯀꯌꯥꯁꯨ ꯃꯥꯌꯣꯛꯅꯔꯤ꯫ ꯃꯁꯤ ꯄꯨꯝꯅꯃꯛꯇꯒꯤ ꯈꯔꯗ ꯑꯣꯏꯔꯕꯁꯨ ꯀꯟꯅꯅꯕ ꯗꯥꯛꯇꯔ ꯄꯥꯔꯀꯤꯟꯁꯟ ꯁꯤꯡ, MCS Neurosurgery, AIIMS New Delhiꯅ ꯃꯁꯥꯃꯛꯀꯤ ꯍꯣꯁꯄꯤꯇꯥꯜ ꯑꯁꯤꯗ ꯄꯨꯡ 24 ꯂꯩꯗꯨꯅ ꯑꯅꯥꯕꯁꯤꯡ ꯂꯥꯌꯦꯡꯂꯤ꯫ ꯍꯣꯁꯄꯤꯇꯥꯜ ꯑꯁꯤꯗ ꯑꯇꯥꯕ ꯃꯃꯜꯗ ꯂꯥꯌꯦꯡꯕꯇ ꯅꯠꯇꯅ OPD, general ꯑꯃꯗꯤ ICU beds, operation, medicine, X-ray ꯑꯃꯗꯤ ꯂꯦꯕꯀ ꯃꯔꯤ ꯂꯩꯅꯕꯁꯤꯡꯗꯁꯨ ꯑꯇꯥꯕ ꯃꯃꯜꯗ ꯐꯪꯍꯜꯂꯤ꯫ ꯉꯁꯤꯃꯛ ꯂꯦꯡꯁꯤꯟꯕꯤꯔꯛꯎ ꯑꯃꯗꯤ ꯈꯨꯗꯣꯡꯆꯥꯕꯁꯤꯡ ꯑꯁꯤ ꯂꯧꯕꯤꯌꯨ꯫ ꯍꯦꯟꯅ ꯑꯀꯨꯞꯄ ꯃꯔꯣꯜꯒꯤꯗꯃꯛ ꯍꯣꯁꯄꯤꯇꯥꯜ ꯑꯁꯤꯒꯤ ꯇꯦꯂꯤꯐꯣꯟ ꯅꯝꯕꯔ 7005534166 ꯅꯠꯇ꯭ꯔꯒ 8974572154ꯗ ꯄꯥꯎ ꯐꯥꯎꯕꯤꯔꯛꯄ ꯌꯥꯒꯅꯤ꯫